ꯑꯩꯈꯣꯏꯒꯤꯗꯤ ꯂꯣꯏꯅ ꯆꯥꯛꯇꯅ ꯃꯥꯡꯍꯧꯔꯦ꯫ ꯑꯩꯈꯣꯏꯒꯤꯗꯤ ꯍꯥꯏꯕꯗ ꯃꯐꯝꯗꯨꯗ ꯀꯔꯤꯃꯠꯇ ꯋꯁꯇꯨ ꯑꯃꯠꯇ ꯎꯕ ꯐꯪꯗꯔꯦ꯫ ꯁꯤꯗꯩꯁꯤꯗ ꯑꯉꯥꯡꯁꯤꯡ ꯂꯩꯔꯤꯕ, ꯏꯆꯥ ꯏꯁꯨ ꯂꯩꯔꯤꯕꯁꯤ ꯃꯊꯣꯡ ꯃꯔꯝ ꯈꯪꯗꯅ ꯂꯥꯏꯔꯤꯛꯅ ꯀꯗꯥꯏ ꯇꯝꯃꯤꯕꯅꯣ, ꯏꯆꯥꯁꯤꯡꯅ ꯀꯗꯥꯏ ꯄꯨꯜꯂꯒ ꯂꯩꯕ ꯉꯝꯗꯔꯦ꯫ ꯁꯨꯐꯝ ꯅꯣꯝꯐꯝ ꯈꯪꯗꯗꯅ ꯁꯔꯀꯥꯔꯅ ꯄꯤꯔꯛꯄ ꯈꯔꯁꯦ ꯐꯪꯕꯣꯏ ꯐꯪꯗꯕꯣꯏ ꯑꯩꯈꯣꯏ ꯉꯁꯤ ꯂꯩꯔꯤ꯫ ꯑꯩꯈꯣꯏ ꯚꯣꯠꯀꯤꯗꯤ ꯑꯁꯣꯝꯗꯒꯤꯗꯤ ꯁꯣꯝꯗ ꯄꯣꯔꯛꯅꯕ ꯍꯥꯏꯅ ꯇꯧꯔꯦ, ꯑꯗꯨꯕꯨ ꯄꯨꯛꯅꯤꯡꯁꯤꯅ ꯑꯄꯥꯝꯕ ꯑꯃ ꯌꯥꯎꯗꯔꯦ꯫ ꯀꯔꯤꯒꯤꯅꯣ ꯍꯥꯏꯕ ꯃꯇꯝꯗ ꯑꯩꯈꯣꯏꯅ ꯊꯥꯗꯔꯨꯕ ꯈꯨꯗꯤꯡ ꯃꯅꯤꯄꯨꯔꯒꯤꯗꯃꯛꯇ ꯑꯐꯕ ꯑꯃꯠꯇ ꯇꯧꯊꯣꯔꯛꯇꯦ꯫ ꯑꯩꯈꯣꯏ ꯌꯥꯝꯅ ꯋꯥꯔꯦ꯫ ꯑꯩꯈꯣꯏꯒꯤꯗꯃꯛꯇ ꯆꯣꯡꯊꯣꯛꯄꯤꯔꯛꯄ ꯍꯥꯏꯕꯗꯣ ꯃꯇꯝꯁꯤꯡꯁꯤꯗ ꯑꯗꯨꯝ ꯆꯣꯡꯊꯣꯔꯛꯑꯦ, ꯑꯐꯕꯗꯤ ꯇꯧꯔꯛꯇꯦ꯫ ꯑꯩꯈꯣꯏꯒꯤ ꯂꯥꯟꯁꯦ ꯂꯣꯏꯁꯤꯟꯕꯤꯔꯣ꯫ ꯑꯩꯈꯣꯏꯕꯨ ꯂꯩꯄꯥꯛ ꯃꯅꯤꯄꯨꯔ ꯀꯟꯕ ꯉꯝꯒꯗꯧꯕ ꯃꯤ, ꯂꯥꯟ ꯂꯣꯏꯁꯤꯟꯅꯕ ꯉꯝꯒꯗꯧꯕ ꯃꯤꯗꯨ ꯌꯦꯡꯉꯒ ꯊꯥꯗꯅꯤ꯫ ꯀꯪꯒ꯭ꯔꯦꯁꯇ ꯄꯤꯅꯤ, BJP ꯁꯨꯛꯄꯤ ꯄꯤꯔꯔꯣꯏ꯫ ꯕꯤꯔꯦꯟꯁꯨ ꯃꯁꯛ ꯌꯦꯡꯅꯤꯡꯗꯦ, ꯃꯣꯗꯤꯁꯨ ꯌꯦꯡꯅꯤꯡꯗꯦ꯫ ꯆꯍꯤ ꯐꯥꯔꯦ ꯑꯩꯈꯣꯏ ꯃꯅꯤꯄꯨꯔꯁꯤ ꯈꯣꯡꯕꯥꯡ ꯆꯥꯏꯔꯦ, ꯅꯥꯔꯒ ꯂꯩꯔꯦ, ꯂꯥꯏꯌꯦꯡꯉꯤꯌꯦ ꯍꯧꯖꯤꯛꯁꯦ ꯑꯩꯈꯣꯏ꯫ ꯀꯨ ꯃꯅꯨꯡ ꯌꯧꯗꯧꯕ ꯈꯤꯇ ꯉꯥꯏꯔꯦ꯫ ꯑꯗꯨ ꯁꯠꯄ ꯉꯝꯒꯗꯧꯕ ꯃꯤꯗꯣ ꯑꯗꯨꯗ ꯄꯤꯕ꯫ ꯚꯣꯠꯁꯦ ꯁꯨꯛꯊꯥ ꯊꯥꯗꯔꯣꯏ, ꯂꯥꯟꯁꯦ ꯁꯨꯛꯂꯣꯏ ꯂꯣꯏꯗ꯭ꯔꯤꯐꯥꯎ ꯏꯃꯥꯏ ꯋꯥꯈꯜꯗꯤ ꯁꯤ ꯆꯞ ꯌꯨꯡ ꯂꯦꯞꯄꯦ, ꯊꯥꯗꯔꯣꯏ, ꯁꯨꯛꯊꯥ ꯊꯥꯗꯔꯣꯏꯕ꯫ ꯂꯥꯟꯁꯦ ꯍꯟꯖꯟꯗ꯭ꯔꯤ ꯐꯥꯎꯗꯤ ꯏꯃꯥꯏ ꯚꯣꯠ ꯊꯥꯗꯔꯣꯏ ꯈꯜꯂꯤ꯫ ꯑꯩ ꯏꯃꯥꯒꯤ ꯋꯥꯈꯜꯅꯤꯀꯣ꯫ ꯑꯇꯩ ꯊꯥꯗꯒꯦ ꯊꯥꯗꯁꯅꯨ, ꯑꯩꯗꯤ ꯊꯥꯗꯔꯣꯏ꯫ ꯈꯜꯂꯨꯔꯒ ꯀꯦꯅꯤꯡꯕꯁꯨ ꯄꯣꯛꯇꯦ, ꯌꯨꯝ ꯐꯖꯕꯁꯨ ꯄꯥꯝꯗꯦ, ꯃꯤꯅ ꯁꯅꯥ ꯂꯨꯄꯥ ꯆꯤꯟꯕꯁꯨ ꯀꯔꯤꯝꯇ ꯏꯃꯥꯗ ꯀꯜꯂꯛꯄ ꯃꯤꯍꯧꯕ ꯂꯩꯇꯦ꯫ ꯏꯃꯥꯒꯤ ꯍꯥꯏꯕꯕꯨ ꯌꯨꯝꯗ ꯑꯝꯇꯪ ꯍꯟꯖꯜꯂꯒ ꯀꯔꯝꯕ ꯃꯇꯝꯗ ꯍꯟꯖꯟꯕ ꯌꯥꯒꯗꯒꯦ, ꯁꯤ ꯈꯛꯇꯅꯤ ꯏꯃꯥ ꯈꯜꯂꯤꯁꯦ, ꯑꯇꯩ ꯀꯔꯤꯝ꯫ ꯑꯥꯗꯗꯤ ꯑꯩꯈꯣꯏ ꯃꯥꯟꯕꯤꯁꯨ ꯂꯩꯍꯧꯋꯦ, ꯑꯗꯣ ꯍꯟꯗꯛꯇꯤ ꯎꯗꯕꯅꯤꯅ ꯀꯅꯥꯁꯨ ꯁꯥꯟꯅꯕꯁꯨ ꯂꯩꯇꯦ꯫ ꯏꯊꯟꯅ ꯑꯩꯈꯣꯏ ꯗꯗꯥꯒ ꯁꯥꯟꯅ ꯂꯩꯔꯦ꯫ ꯂꯥꯟꯁꯤꯕꯨ ꯂꯣꯏꯁꯟꯕ ꯑꯣꯏꯌꯨ꯫ ꯑꯩꯈꯣꯏ ꯌꯨꯝꯗ ꯄꯨꯄꯨ ꯕꯤꯔꯦꯟ TVꯗꯗꯤ ꯎꯔꯦ, ꯑꯗꯣ ꯑꯁꯦꯡꯕꯗꯤ ꯎꯗꯦ꯫